ꯆꯦꯅꯦꯜ ꯑꯁꯤꯕꯨ ꯌꯦꯡꯕꯤꯔꯤꯕ ꯚꯤꯎꯋꯔꯁ ꯈꯨꯗꯤꯡꯃꯛꯀꯤ ꯃꯐꯝꯗ ꯇꯝꯕꯤꯔꯥꯏꯅꯝꯅ ꯃꯈꯜ ꯃꯊꯦꯜ ꯆꯦꯅꯦꯜꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯅꯣꯜꯂꯨꯛꯄ ꯎꯠꯆꯔꯤ꯫ ꯉꯁꯤ ꯃꯌꯥꯝꯒꯤꯗꯃꯛꯇ ꯑꯅꯧꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤ ꯑꯩꯒꯤ ꯁꯕꯁꯀ꯭ꯔꯥꯏꯕꯔ ꯃꯥꯏꯔꯦꯟꯕꯝ ꯙꯅꯄꯇꯤ ꯗꯦꯕꯤꯅ ꯊꯥꯕꯤꯔꯛꯄꯅꯤ꯫ ꯋꯥꯔꯤꯒꯤ ꯃꯃꯤꯡ ꯑꯄꯪꯕ ꯅꯨꯄꯥꯒꯤ ꯑꯇꯟꯕꯤ ꯅꯨꯄꯤ꯫ ꯍꯧꯖꯤꯛ ꯃꯌꯥꯝꯗ ꯋꯥꯔꯤ ꯂꯥꯟꯊꯣꯛꯆꯔꯤ꯫ ꯊꯥꯏꯅ ꯃꯇꯝꯗ ꯅꯨꯄꯥ ꯑꯄꯪꯕ, ꯁꯨꯕ ꯅꯣꯝꯕ ꯌꯥꯝꯅ ꯀꯟꯕ ꯑꯃ ꯂꯩꯔꯝꯃꯤ꯫ ꯃꯍꯥꯛꯀꯤ ꯅꯨꯄꯤ ꯑꯉꯥꯡꯁꯤꯡꯁꯨ ꯂꯩꯔꯝꯃꯤ꯫ ꯅꯨꯄꯥ ꯑꯗꯨꯅ ꯐꯅ ꯁꯨ ꯅꯣꯝꯖꯔꯕꯁꯨ, ꯃꯥꯒꯤ ꯅꯨꯄꯤ ꯑꯗꯨꯗꯤ ꯊꯕꯛ ꯁꯨꯅꯤꯡꯗꯕꯤ, ꯌꯥꯝꯅ ꯇꯟꯕꯤ, ꯋꯥꯗꯅ ꯃꯇꯝ ꯄꯨꯝꯅꯃꯛꯇ ꯅꯨꯡꯉꯥꯏꯅ ꯂꯦꯟꯊꯣꯛꯄ ꯄꯥꯝꯕꯤ ꯑꯣꯏꯔꯝꯃꯤ꯫ ꯑꯗꯨꯝ ꯑꯣꯏꯅꯃꯛ, ꯅꯨꯄꯤ ꯑꯗꯨ ꯐꯅ ꯇꯜꯂꯕꯁꯨ, ꯃꯈꯨꯠ ꯃꯁꯥ ꯌꯥꯝꯅ ꯍꯩꯁꯤꯡꯂꯝꯃꯤ ꯑꯃꯗꯤ ꯃꯔꯧꯁꯤꯡꯁꯨ ꯌꯥꯝꯅ ꯂꯩꯔꯝꯃꯤ꯫ ꯅꯨꯄꯥ ꯑꯗꯨꯅ ꯑꯊꯥꯞꯄ ꯆꯤꯡꯗ ꯑꯃꯗꯤ ꯑꯇꯣꯞ ꯑꯇꯣꯞꯄ ꯃꯐꯝꯗ ꯊꯕꯛ ꯁꯨꯕ ꯀꯣꯏꯆꯠ ꯆꯠꯂꯨꯔꯒ, ꯃꯗꯨꯗꯒꯤ ꯐꯪꯂꯛꯄ ꯂꯟ ꯊꯨꯝ ꯆꯥꯅ ꯊꯛꯅꯕꯁꯤꯡ ꯑꯗꯨꯅ ꯏꯃꯨꯡ ꯑꯗꯨ ꯄꯨꯔꯝꯃꯤ꯫ ꯅꯨꯄꯤ ꯑꯗꯨꯅ ꯊꯕꯛ ꯑꯀꯟꯕ ꯁꯨꯕ ꯆꯠꯄ ꯇꯜꯂꯕꯁꯨ, ꯌꯨꯝꯗ ꯐꯝꯅ ꯐꯝꯅ ꯐꯤꯁꯥ ꯂꯣꯟꯁꯥ ꯇꯧꯅꯕꯅꯤ ꯍꯥꯏꯗꯨꯅ, ꯅꯨꯄꯥ ꯑꯗꯨꯅ ꯑꯊꯥꯞꯄ ꯆꯤꯡꯗ ꯊꯕꯛ ꯁꯨꯔꯨꯔꯒ ꯍꯜꯂꯛꯄ ꯃꯇꯝꯗ, ꯂꯁꯤꯡ ꯃꯇꯨꯝ ꯑꯃꯃꯝ ꯃꯥꯒꯤ ꯅꯨꯄꯤꯒꯤꯗꯃꯛ ꯅꯨꯃꯤꯠ ꯈꯨꯗꯤꯡꯒꯤ ꯄꯨꯕꯤꯔꯛꯇꯨꯅ ꯍꯥꯏ, "ꯑꯩꯅ ꯅꯍꯥꯛꯀꯤꯗꯃꯛꯇ ꯂꯁꯤꯡ ꯃꯇꯨꯝ ꯑꯃꯃꯝ ꯅꯨꯡꯇꯤꯒꯤ ꯄꯨꯔꯛꯂꯤꯕꯁꯤ, ꯅꯍꯥꯛꯅ ꯂꯁꯤꯡ ꯑꯁꯤꯗꯒꯤ ꯂꯪ ꯅꯥꯏꯊꯣꯛꯇꯨꯅ ꯌꯨꯝ ꯑꯁꯤꯒꯤ ꯁꯦꯠꯅ ꯆꯥꯅꯕ ꯐꯤꯔꯣꯜꯁꯤꯡ ꯁꯥꯒꯗꯕꯅꯤ꯫" ꯑꯁꯨꯝꯅ ꯅꯨꯄꯤ ꯑꯗꯨꯅ ꯅꯨꯄꯥ ꯑꯗꯨꯒꯤ ꯃꯃꯥꯡꯗ ꯍꯣꯏ ꯍꯣꯏ ꯍꯥꯏꯖꯔꯕꯁꯨ, ꯃꯍꯥꯛꯀꯤ ꯅꯨꯄꯥ ꯑꯗꯨꯅ ꯑꯊꯥꯞꯄ ꯃꯐꯝꯗ ꯊꯕꯛ ꯁꯨꯕ ꯆꯠꯊꯣꯛꯈ꯭ꯔꯕ ꯇꯨꯡ, ꯅꯨꯄꯥ ꯑꯗꯨꯅ ꯄꯨꯔꯛꯂꯤꯕ ꯂꯁꯤꯡ ꯃꯇꯨꯝꯁꯤꯡ ꯑꯗꯨ ꯑꯉꯥꯡꯒꯤ ꯐꯠꯇꯕ ꯇꯩꯊꯣꯛꯅꯔꯒ ꯈꯨꯟ ꯑꯗꯨꯒꯤ ꯇꯨꯔꯦꯜꯗ ꯍꯦꯛ ꯍꯦꯛ ꯂꯪꯊꯔꯝꯃꯤ꯫ ꯑꯗꯨꯒ ꯃꯄꯨꯔꯣꯏꯕꯅ "ꯅꯍꯥꯛꯀꯤ ꯐꯤ ꯑꯗꯨ ꯁꯥꯕ ꯀꯌꯥꯝ ꯂꯣꯏꯔꯦ? ꯂꯣꯏꯔꯛꯀꯗꯧꯔꯕ꯭ꯔꯥ ꯍꯥꯏꯅ ꯍꯪꯕ ꯃꯇꯝꯗꯗꯤ, ꯅꯨꯄꯤ ꯑꯗꯨꯅ ꯁꯥꯔꯤ, ꯂꯣꯏꯁꯤꯜꯂꯛꯀꯗꯧꯔꯦ ꯍꯥꯏꯅ ꯍꯦꯛ ꯍꯦꯛ ꯈꯨꯝꯂꯝꯃꯤ꯫ ꯅꯨꯄꯤ ꯑꯗꯨꯒꯤ ꯄꯥꯎꯈꯨꯝ ꯑꯗꯨꯗ ꯅꯨꯄꯥꯗꯨꯗꯤ ꯑꯗꯨꯃꯛ ꯊꯥꯖꯗꯨꯅ ꯍꯔꯥꯎꯔꯝꯃꯤ꯫ ꯈꯨꯟꯗꯨꯒꯤ ꯇꯨꯔꯦꯜ ꯋꯥꯡꯃꯗ ꯁꯨꯕ ꯅꯣꯝꯕ ꯌꯥꯝꯅ ꯀꯟꯕꯤ, ꯃꯈꯨꯠ ꯃꯁꯥ ꯌꯥꯝꯅ ꯍꯩꯁꯤꯡꯕꯤ ꯅꯨꯄꯤ ꯑꯃꯁꯨ ꯂꯩꯔꯝꯃꯤ꯫ ꯑꯗꯨꯕꯨ ꯃꯍꯥꯛꯀꯤꯗꯃꯛꯇꯅꯤ ꯍꯥꯏꯅ ꯂꯁꯤꯡ ꯊꯤꯕꯤꯔꯛꯅꯕ, ꯇꯦꯡꯕꯥꯡꯕꯤꯅꯕ ꯀꯅꯥꯁꯨ ꯂꯩꯔꯝꯗꯦ꯫ ꯅꯨꯄꯤ ꯑꯗꯨꯅ ꯊꯥꯗꯔꯛꯄ ꯂꯁꯤꯡ ꯑꯗꯨ ꯍꯩꯁꯤꯡꯕꯤ ꯅꯨꯄꯤ ꯑꯗꯨꯅ ꯇꯨꯔꯦꯜꯗꯒꯤ ꯈꯨꯟꯒꯠꯇꯨꯅ ꯅꯤꯡꯊꯤꯅ ꯁꯨꯗꯣꯛ ꯆꯥꯝꯊꯣꯛꯂꯒ ꯐꯖꯕ ꯐꯤꯔꯣꯜ ꯀꯌꯥ ꯁꯥꯗꯨꯅ ꯁꯦꯠꯂꯝꯃꯤ꯫ ꯃꯗꯨ ꯑꯄꯪꯕ ꯅꯨꯄꯥꯗꯨꯁꯨ ꯎꯔꯝꯃꯤ꯫ ꯑꯗꯨꯒ ꯑꯄꯪꯕ ꯅꯨꯄꯥꯗꯨꯅ ꯈꯜꯂꯤ, ꯃꯍꯥꯛꯀꯤꯗꯃꯛꯇꯅꯤ ꯍꯥꯏꯅ ꯂꯁꯤꯡ ꯊꯤꯕꯤꯔꯨꯅꯕ, ꯇꯦꯡꯕꯥꯡꯕꯤꯅꯕ ꯀꯅꯥꯁꯨ ꯂꯩꯇ꯭ꯔꯕꯤ, ꯃꯥꯅ ꯑꯁꯨꯛ ꯌꯥꯝ ꯐꯖꯕ ꯂꯁꯤꯡꯒꯤ ꯐꯤꯔꯣꯜ ꯁꯥꯗꯨꯅ ꯁꯦꯠ ꯆꯥꯔꯤꯕꯁꯤ ꯃꯍꯥꯛꯀꯤꯗꯃꯛꯇ ꯀꯅꯥꯅ ꯇꯦꯡꯕꯥꯡꯕꯤꯗꯨꯅ ꯁꯥꯔꯤꯕꯅꯣ? ꯐꯔꯦ, ꯑꯗꯨꯒ ꯑꯩꯅ ꯑꯩꯒꯤ ꯅꯨꯄꯤꯒꯤꯗꯃꯛꯇ ꯅꯨꯃꯤꯠ ꯈꯨꯗꯤꯡꯒꯤ ꯂꯁꯤꯡ ꯃꯇꯨꯝ ꯑꯃꯃꯝ ꯄꯨꯔꯛꯇꯨꯅ ꯂꯪ ꯅꯥꯏꯔꯒ ꯐꯤ ꯁꯥꯅꯕ ꯄꯤꯈꯤꯕꯗꯨꯗꯤ ꯉꯁꯤ ꯐꯥꯎꯕꯗ ꯌꯨꯝ ꯑꯁꯤꯗ ꯐꯤꯔꯣꯜ ꯑꯃꯠꯇ ꯎꯗꯦ꯫ ꯐꯔꯦ, ꯉꯁꯤꯗꯤ ꯌꯨꯝꯗ ꯆꯠꯂꯒ ꯑꯩꯒꯤ ꯅꯨꯄꯤꯗ ꯍꯦꯛꯇ ꯍꯪꯂꯨꯔꯒꯦ ꯍꯥꯏꯅ ꯈꯜꯂꯒ ꯃꯌꯨꯝꯗ ꯂꯥꯛꯂꯝꯃꯤ꯫ ꯅꯨꯄꯥ ꯑꯗꯨꯅ ꯃꯌꯨꯝ ꯌꯧꯔꯕꯗ ꯃꯥꯒꯤ ꯅꯨꯄꯤꯗ ꯀꯧꯗꯨꯅ ꯍꯪꯂꯝꯃꯤ, "ꯑꯩꯅ ꯅꯍꯥꯛꯀꯤꯗꯃꯛꯇ ꯅꯨꯃꯤꯠ ꯈꯨꯗꯤꯡꯒꯤ ꯂꯁꯤꯡ ꯃꯇꯨꯝ ꯑꯃꯃꯝ ꯄꯨꯕꯤꯔꯛꯇꯨꯅ ꯂꯁꯤꯡ ꯑꯗꯨꯗꯒꯤ ꯂꯪ ꯅꯥꯏꯔꯒ ꯐꯤ ꯁꯥꯅꯕ ꯍꯥꯏꯈꯤꯕꯗꯨ ꯀꯌꯥꯝ ꯁꯥꯔꯦ? ꯂꯪꯗꯨꯝꯅ ꯀꯌꯥꯝ ꯂꯩꯔꯦ? ꯑꯃꯨꯛꯇ ꯌꯦꯡꯒꯦ" ꯍꯥꯏꯅ ꯍꯪꯂꯛꯄꯗ, ꯅꯨꯄꯤꯗꯨꯅ ꯇꯍꯥ ꯇꯍꯥ ꯈꯥꯝꯂꯗꯨꯅ, "ꯅꯍꯥꯛꯅ ꯈꯪꯂꯣꯏ, ꯑꯩꯅ ꯆꯦꯡꯐꯨꯗ ꯊꯝꯕꯅꯤ꯫ ꯂꯪꯗꯨꯝꯁꯤꯡ ꯑꯗꯣ ꯐꯅ ꯌꯥꯝꯂꯦ, ꯑꯩ ꯎꯠꯀꯦ" ꯍꯥꯏꯗꯨꯅ ꯅꯨꯄꯥꯗꯨꯒꯤ ꯃꯥꯡ ꯊꯥꯔꯒ ꯆꯦꯡꯐꯨ ꯊꯝꯂꯤꯕ ꯏꯃꯨꯡ ꯑꯗꯣꯝꯗ ꯆꯦꯟꯁꯤꯟꯈꯤꯔꯝꯃꯤ꯫ ꯅꯨꯄꯥꯗꯨꯁꯨ ꯅꯨꯄꯤꯒꯤ ꯇꯨꯡ ꯏꯟꯅꯔꯛꯇꯨꯅ ꯆꯦꯡꯐꯨꯗꯨꯒꯤ ꯃꯐꯝ ꯌꯧꯔꯕꯗ, ꯅꯨꯄꯤꯗꯨꯅ ꯆꯦꯡꯐꯨ ꯃꯈꯨꯝ ꯑꯗꯨ ꯍꯥꯡꯗꯣꯛꯂꯦ ꯍꯥꯏꯔꯒ ꯃꯈꯨꯠ ꯊꯤꯟꯖꯤꯜꯂꯒ ꯂꯪꯗꯨꯝ ꯑꯃꯃꯝ ꯎꯠꯅꯕ ꯍꯣꯠꯅꯔꯛꯏ꯫ ꯃꯁꯤꯒꯤ ꯃꯔꯝꯗꯤ ꯆꯦꯡꯐꯨ ꯑꯗꯨꯗ ꯂꯪꯗꯨꯝ ꯑꯃꯠꯇꯒꯤ ꯍꯦꯟꯅ ꯌꯥꯎꯗꯦ꯫ ꯃꯔꯝ ꯑꯁꯤꯅ ꯌꯥꯝꯅ ꯂꯩꯔꯦ ꯍꯥꯏꯕꯗꯨ ꯎꯠꯅꯕꯒꯤꯗꯃꯛꯇ ꯅꯨꯄꯤꯗꯨꯅ ꯆꯦꯡꯐꯨ ꯑꯗꯨꯒꯤ ꯃꯅꯨꯡꯗ ꯂꯪꯗꯨꯝꯁꯤꯡ ꯑꯗꯨ ꯑꯃꯨꯛ ꯂꯧꯈꯠ, ꯑꯃꯨꯛ ꯊꯥꯊ, ꯑꯃꯨꯛ ꯂꯧꯈꯠ, ꯑꯃꯨꯛ ꯊꯥꯊ ꯇꯧꯗꯨꯅ ꯌꯥꯝꯅ ꯎꯠꯂꯝꯃꯤ꯫ ꯃꯗꯨ ꯎꯕꯗ ꯅꯨꯄꯥ ꯑꯗꯨ ꯌꯥꯝꯅ ꯍꯔꯥꯎꯔꯝꯃꯤ꯫ ꯑꯗꯨꯒ ꯅꯨꯄꯤꯗꯨꯅ ꯑꯃꯨꯛꯁꯨ ꯍꯥꯏꯔꯛꯂꯝꯃꯤ, "ꯐꯤꯁꯤꯡ ꯑꯗꯨꯗꯤ ꯂꯪ ꯑꯁꯤ ꯅꯥꯏꯔꯤꯉꯩꯗ ꯐꯤ ꯁꯥꯕ ꯏꯂꯣꯏ ꯂꯣꯏꯁꯤꯟꯕ ꯉꯝꯗꯦ, ꯂꯣꯏꯗꯤ ꯂꯣꯏꯔꯛꯂꯒꯅꯤ" ꯍꯥꯏꯅ ꯍꯥꯏꯔꯝꯃꯤ꯫ ꯅꯨꯄꯥꯗꯨꯅ, "ꯐꯔꯦ, ꯐꯤꯁꯤꯡ ꯑꯗꯨꯁꯨ ꯑꯊꯨꯕ ꯃꯇꯝꯗ ꯂꯣꯏꯁꯤꯟꯅꯕ ꯇꯧꯔꯣ" ꯍꯥꯏꯔꯝꯂꯒ ꯊꯕꯛ ꯁꯨꯕ ꯆꯠꯊꯣꯛꯈꯤ꯫ ꯅꯨꯄꯥꯗꯨꯒꯤ ꯋꯥ ꯇꯥꯕꯗ ꯅꯨꯄꯤ ꯑꯗꯨ ꯌꯥꯝꯅ ꯄꯥꯈꯠꯂꯝꯃꯤ, ꯑꯗꯨꯒ ꯃꯥꯒꯤ ꯂꯧꯁꯤꯡ ꯑꯃ ꯇꯧꯔꯝꯃꯤ꯫ ꯅꯨꯄꯥ ꯑꯗꯨꯅ ꯊꯕꯛ ꯁꯨꯕ ꯆꯠꯊꯣꯛꯈ꯭ꯔꯕꯗ ꯅꯨꯄꯤꯗꯨꯅ ꯃꯁꯥ ꯄꯨꯝꯕ ꯍꯥꯃꯣꯛ ꯍꯅꯥꯏ ꯇꯩꯁꯤꯟꯗꯨꯅ ꯃꯁꯝ ꯃꯅꯥ ꯊꯥꯗꯣꯛꯇꯨꯅ ꯍꯤꯡꯆꯥꯕꯤꯒꯤ ꯁꯛꯂꯣꯟ ꯂꯧꯔꯒ ꯅꯨꯄꯥ ꯑꯗꯨꯅ ꯊꯕꯛ ꯁꯨꯔꯤꯕ ꯃꯐꯝꯗꯨꯗ ꯂꯣꯟꯅ ꯇꯨꯡ ꯏꯟꯅꯔꯛꯂꯝꯃꯤ꯫ ꯑꯁꯨꯝꯅ ꯅꯨꯄꯥ ꯑꯗꯨꯅ ꯊꯕꯛ ꯁꯨꯐꯝ ꯑꯗꯨ ꯌꯧꯔꯕ ꯃꯇꯨꯡꯗ, ꯊꯕꯛ ꯁꯨꯕ ꯍꯧꯔꯕ ꯇꯨꯡꯗ, ꯅꯨꯄꯤꯗꯨꯅ ꯅꯨꯄꯥꯗꯨꯅ ꯊꯕꯛ ꯁꯨꯔꯤꯕ ꯃꯐꯝ ꯑꯗꯨꯗꯒꯤ ꯈꯔ ꯂꯥꯞꯇꯛꯅ ꯂꯨꯝꯗꯨꯅ ꯂꯩꯔꯒ ꯉꯔꯪ ꯉꯔꯪ ꯉꯪꯗꯨꯅ ꯍꯤꯡꯆꯥꯕꯤꯒꯤ ꯁꯛꯇꯝꯗ ꯍꯥꯏꯔꯛꯏ, "ꯂꯪꯗꯨꯝ ꯆꯥꯁꯤꯔꯥ, ꯅꯨꯄꯤ ꯆꯥꯁꯤꯔꯥ? ꯂꯪꯗꯨꯝ ꯆꯥꯁꯤꯔꯥ, ꯅꯨꯄꯤ ꯆꯥꯁꯤꯔꯥ?" ꯑꯁꯨꯝꯅ ꯅꯨꯄꯤꯗꯨꯅ ꯉꯔꯪ ꯉꯪꯁꯤꯟꯅꯔꯒ ꯇꯣꯏꯅ ꯍꯥꯏꯔꯛꯄꯗꯨꯗ ꯅꯨꯄꯥꯗꯨꯅ ꯈꯜꯂꯤ, "ꯂꯪꯗꯨꯝ ꯆꯥꯈ꯭ꯔꯕꯗꯤ ꯑꯩꯒꯤ ꯐꯤꯁꯤ ꯁꯥꯕ ꯂꯣꯏꯔꯔꯣꯏ, ꯑꯗꯨꯒ ꯀꯔꯤꯒꯨꯝꯕ ꯅꯨꯄꯤ ꯆꯥꯈ꯭ꯔꯒꯅ ꯑꯩꯒꯤ ꯅꯨꯄꯤ ꯁꯤꯈ꯭ꯔꯒꯅꯤ꯫" ꯑꯁꯨꯝꯅ ꯉꯥꯏꯍꯥꯛ ꯃꯨꯟꯅ ꯋꯥꯈꯜ ꯇꯧꯔꯕ ꯇꯨꯡꯗ ꯅꯨꯄꯥꯗꯨꯅ, "ꯂꯪꯗꯨꯝ ꯑꯗꯨꯗꯤ ꯑꯃꯨꯛ ꯅꯧꯅ ꯂꯁꯤꯡ ꯊꯤꯔꯒ ꯁꯥꯕ ꯌꯥꯏ, ꯑꯗꯨꯒ ꯅꯨꯄꯤ ꯁꯤꯈ꯭ꯔꯗꯤ ꯑꯃꯨꯛ ꯍꯟꯅ ꯅꯨꯄꯤ ꯐꯪꯂꯔꯣꯏ꯫ ꯑꯗꯨꯅ ꯂꯪꯗꯨꯝ ꯆꯥꯎ ꯍꯥꯏꯈ꯭ꯔꯒꯦ꯫" ꯑꯁꯨꯝꯅ ꯈꯟꯗꯨꯅ "ꯂꯪꯗꯨꯝ ꯆꯥꯎ, ꯂꯪꯗꯨꯝ ꯆꯥꯎ" ꯍꯥꯏꯅ ꯍꯥꯏꯔꯝꯃꯤ꯫ ꯋꯥꯍꯩ ꯑꯗꯨ ꯇꯥꯕꯗ ꯍꯤꯡꯆꯥꯕꯤ ꯑꯗꯨ ꯈꯣꯡꯂꯩ ꯊꯨꯅ, "ꯐꯔꯦ, ꯑꯗꯨ ꯑꯣꯏꯔꯕꯗꯤ ꯂꯪꯗꯨꯝ ꯆꯥꯔꯨꯔꯒꯦ" ꯍꯥꯏꯅ ꯆꯠꯈ꯭ꯔꯒ ꯑꯁꯝꯕꯤ ꯂꯝꯕꯤ ꯐꯥꯎ ꯐꯥꯎꯗꯨꯅ ꯃꯌꯨꯝ ꯌꯧꯅꯕ ꯆꯦꯟꯈꯤ꯫ ꯑꯗꯨꯒ ꯃꯁꯥꯗ ꯇꯩꯁꯤꯜꯂꯤꯕ ꯑꯃꯣꯛ ꯍꯅꯥꯏ ꯄꯨꯝꯅꯃꯛ ꯅꯤꯡꯊꯤꯅ ꯏꯔꯨꯖ ꯃꯥꯏꯊꯖꯊꯣꯛꯂꯒ ꯐꯤ ꯑꯅꯥꯟꯕ ꯁꯦꯠꯇꯨꯅ ꯃꯥꯒꯤ ꯅꯨꯄꯥ ꯑꯗꯨꯅ ꯍꯜꯂꯛꯄ ꯃꯈꯣꯏꯒꯤ ꯁꯨꯃꯥꯡ ꯑꯗꯨꯗ ꯉꯥꯏꯔꯝꯃꯤ꯫ ꯉꯥꯏꯍꯥꯛ ꯂꯩꯔꯒ ꯅꯨꯄꯥ ꯑꯗꯨꯁꯨ ꯂꯥꯛꯂꯝꯃꯤ꯫ ꯅꯨꯄꯥꯗꯨꯅ ꯍꯦꯛ ꯂꯥꯛꯄꯒ ꯃꯥꯒꯤ ꯅꯨꯄꯤꯗ ꯍꯥꯏꯔꯛꯏ, "ꯉꯁꯤ ꯌꯨꯝꯁꯤꯗ ꯀꯅꯥ ꯀꯅꯥ ꯂꯥꯛꯂꯝꯃꯤ?" ꯅꯨꯄꯤꯗꯨꯅ ꯉꯛꯁꯤꯟꯅꯔꯒ, "ꯀꯔꯤꯅꯣ, ꯉꯁꯤꯗꯤ ꯌꯨꯝꯁꯤꯗ ꯀꯅꯥꯁꯨ ꯂꯥꯛꯂꯝꯗꯦꯅ?" ꯑꯁꯨꯝꯅ ꯍꯥꯏꯈꯤ꯫ "ꯇꯁꯦꯡꯅꯃꯛ ꯍꯤꯡꯆꯥꯕꯤ ꯑꯃ ꯂꯥꯛꯂꯝꯗꯕ꯭ꯔꯥ?" ꯑꯁꯨꯝꯅ ꯅꯨꯄꯥꯗꯨꯅ ꯍꯪꯂꯛꯏ꯫ ꯑꯗꯨꯒ ꯅꯨꯄꯤꯗꯨꯅ, "ꯀꯅꯥꯁꯨ ꯂꯥꯛꯂꯝꯗꯦ" ꯍꯥꯏꯔꯛꯏ꯫ ꯑꯁꯤꯗꯒꯤ ꯅꯨꯄꯥ ꯑꯗꯨꯅ ꯉꯁꯥꯏ ꯊꯕꯛ ꯁꯨꯐꯝꯗ ꯊꯣꯛꯈꯤꯕ ꯋꯥꯔꯤ ꯄꯨꯝꯅꯃꯛ ꯅꯨꯄꯤꯗꯨꯗ ꯂꯤꯔꯦ꯫ ꯑꯗꯨꯒ "ꯂꯪꯗꯨꯝ ꯑꯗꯨ ꯂꯩꯔꯤꯕꯔꯥ ꯍꯥꯏꯅ ꯌꯦꯡꯂꯨꯁꯤ" ꯍꯥꯏꯗꯨꯅ ꯃꯈꯣꯏ ꯑꯅꯤꯃꯛ ꯆꯦꯡꯐꯨ ꯊꯝꯐꯝ ꯑꯗꯣꯝꯗ ꯂꯪꯗꯨꯝ ꯑꯗꯨ ꯌꯦꯡꯕ ꯆꯠꯂꯝꯃꯤ꯫ ꯑꯗꯨꯕꯨ ꯂꯪꯗꯨꯝ ꯑꯗꯨꯗꯤ ꯂꯩꯔꯝꯗ꯭ꯔꯦ꯫ ꯅꯨꯄꯥ ꯑꯗꯨꯗꯤ ꯇꯁꯦꯡꯅꯃꯛ ꯂꯪꯗꯨꯝ ꯑꯗꯨ ꯍꯤꯡꯆꯥꯕꯤ ꯑꯗꯨꯅ ꯆꯥꯊꯣꯛꯈ꯭ꯔꯦ ꯍꯥꯏꯅ ꯈꯟꯈꯤꯔꯝꯃꯤ꯫ ꯅꯨꯄꯤꯗꯨꯒꯤ ꯂꯧꯁꯤꯡ ꯑꯗꯨ ꯅꯨꯄꯥꯅ ꯈꯪꯈꯤꯗ꯭ꯔꯦ꯫ ꯑꯔꯣꯏꯕꯗ ꯍꯥꯏꯖꯅꯤꯡꯕꯗꯤ, ꯑꯄꯪꯕ ꯅꯨꯄꯥꯗꯤ ꯃꯇꯝ ꯄꯨꯝꯕꯗ ꯅꯨꯄꯤꯒꯤ ꯈꯨꯗꯣꯝꯕꯤꯗ ꯇꯣꯡꯗꯨꯅꯇ ꯂꯩꯒꯅꯤ꯫ ꯉꯁꯤꯒꯤ ꯃꯇꯥꯡ ꯑꯁꯤꯗ ꯋꯥꯔꯤ ꯑꯁꯤ ꯂꯣꯏꯖꯔꯦ꯫ ꯄꯨꯝꯅꯃꯛꯄꯨ ꯈꯨꯔꯨꯝꯖꯔꯤ꯫